ꯁꯦꯐ ꯒꯤꯔꯤꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯔꯦꯁꯤꯄꯤ ꯑꯁꯤꯗꯤ ꯑꯦꯚꯣꯒꯥꯗꯣ ꯕ꯭ꯔꯥꯎꯅꯤ ꯁꯦꯝꯕꯅꯤ꯫ ꯑꯦꯚꯣꯒꯥꯗꯣꯒꯤ ꯍꯦꯜꯊ ꯕꯦꯅꯤꯐꯤꯠꯁ ꯌꯥꯝꯅ ꯂꯩ, ꯑꯗꯨꯅ ꯃꯁꯤ ꯁꯤꯖꯤꯟꯅꯔꯒ ꯑꯩꯈꯣꯏꯅ ꯀꯃꯥꯏꯅ ꯌꯥꯝꯅ ꯍꯥꯎꯕ ꯕ꯭ꯔꯥꯎꯅꯤꯁꯦ ꯁꯦꯝꯒꯅꯤ ꯍꯥꯏꯕꯗꯣ ꯑꯃꯨꯛ ꯌꯦꯡꯃꯤꯟꯅꯔꯁꯤ꯫ ꯀꯤꯆꯟ ꯂꯣꯝꯗ ꯆꯪꯉꯁꯤ꯫ ꯑꯦꯚꯣꯒꯥꯗꯣ ꯕ꯭ꯔꯥꯎꯅꯤ ꯁꯦꯝꯕꯗ ꯆꯪꯒꯗꯕ ꯃꯆꯜꯁꯤꯡꯗꯤ ꯑꯦꯚꯣꯒꯥꯗꯣ ꯌꯥꯝꯅ ꯃꯨꯟꯕ ꯑꯃ ꯄ꯭ꯌꯨꯔꯤ ꯇꯧꯔꯒ ꯂꯧꯕꯤꯔꯣ, ꯍꯥꯐ ꯀꯞ ꯃꯦꯗꯥ, 1/4 ꯀꯞ ꯀꯣꯀꯣआ ꯄꯥꯎꯗꯔ, ꯌꯦꯔꯨꯝ ꯑꯅꯤ, ꯕꯇꯔ ꯇꯦꯕꯜ ꯁ꯭ꯄꯨꯟ 3, ꯆꯣꯀꯣ ꯆꯤꯞꯁ ꯈꯔ, vanilla essence half T spoon, 1 T spoon baking powder, half T spoon ꯊꯨꯝ, 1/3 ꯀꯞ ꯆꯤꯅꯤ꯫ ꯖꯥꯂꯤ ꯑꯃꯗ ꯑꯀꯪꯕ ꯏꯟꯒ꯭ꯔꯤꯗꯤꯌꯦꯟꯠꯁꯤꯡꯁꯦ ꯍꯥꯞꯄꯒ ꯐꯖꯅ ꯅꯤꯛꯊꯣꯛꯄꯤꯔꯣ꯫ ꯕ꯭ꯂꯦꯟꯗꯔ ꯑꯃ ꯐꯤꯛꯁ ꯇꯧꯕꯤꯔꯣ, ꯑꯗꯨꯒ ꯑꯦꯚꯣꯒꯥꯗꯣꯁꯦ ꯍꯥꯞꯆꯤꯟꯕꯤꯔꯣ꯫ ꯕꯇꯔ ꯑꯃꯁꯨꯡ ꯆꯤꯅꯤ ꯍꯥꯞꯄꯒ ꯎꯝꯕꯤꯔꯣ꯫ ꯌꯦꯔꯨꯝꯁꯦ ꯑꯃꯃꯝꯇ ꯑꯣꯏꯅ ꯍꯥꯞꯆꯤꯟꯕꯤꯔꯣ꯫ ꯉꯥꯏꯍꯥꯛ ꯎꯝꯃꯕ ꯃꯇꯨꯡꯗ ꯗ꯭ꯔꯥꯏ ꯏꯟꯒ꯭ꯔꯤꯗꯤꯌꯦꯟꯠꯁ ꯃꯤꯛꯁꯆꯔꯗꯣ ꯍꯥꯞꯆꯤꯟꯕꯤꯔꯣ꯫ ꯁ꯭ꯄꯦꯆꯨꯂꯥ ꯑꯃ ꯂꯧꯔꯒ ꯐꯖꯅ ꯃꯤꯛꯁ ꯇꯧꯕꯤꯌꯨ꯫ ꯚꯦꯅꯤꯂꯥ ꯑꯦꯁꯦꯟꯁꯁꯦ ꯑꯃꯨꯛ ꯍꯥꯞꯆꯤꯟꯕꯤꯔꯣ, ꯑꯗꯨꯒ ꯆꯣꯀꯣ ꯆꯤꯞꯁ ꯈꯔ ꯑꯦꯗ ꯇꯧꯁꯟꯕꯤꯔꯣ꯫ ꯁꯤ ꯈꯔꯁꯦ ꯈꯥꯛꯄꯤꯌꯨ꯫ ꯗꯁ ꯇꯧꯔꯕ ꯃꯣꯜ ꯑꯃꯗ ꯕꯦꯇꯔꯁꯦ ꯍꯩꯖꯤꯟꯕꯤꯔꯣ꯫ ꯃꯁꯤꯒꯤ ꯃꯊꯛꯇ ꯆꯣꯀꯣ ꯆꯤꯞꯁ ꯑꯔꯦꯝꯕꯁꯤꯡꯗꯣ ꯍꯥꯞꯆꯤꯟꯕꯤꯔꯣ꯫ OTGꯁꯦ 170 ꯗꯤꯒ꯭ꯔꯤ ꯁꯦꯜꯁꯤꯌꯁꯇ 10 ꯃꯤꯅꯤꯠꯁ ꯄ꯭ꯔꯤꯍꯤꯠ ꯇꯧꯕꯤꯔꯣ꯫ ꯕꯦꯇꯔꯁꯦ ꯑꯅꯤꯔꯛ ꯑꯍꯨꯝꯂꯛ ꯗꯦꯕ ꯗꯦꯕ ꯇꯧꯕꯤꯔꯣ꯫ ꯍꯧꯖꯤꯛ ꯃꯤꯅꯤꯠ 20 ꯅꯠꯇ꯭ꯔꯒ ꯃꯨꯟꯗ꯭ꯔꯤ ꯐꯥꯎꯕ ꯕꯦꯛ ꯇꯧꯔꯁꯤ꯫ ꯌꯥꯍꯨ! ꯃꯁꯤꯗꯤ ꯌꯥꯝꯅ ꯍꯥꯎꯔꯅꯤ꯫ ꯁ꯭ꯀꯤꯋꯔ ꯑꯃ ꯂꯧꯔꯒ ꯄꯣꯛ ꯇꯧꯔꯒ ꯌꯦꯡꯁꯤ꯫ ꯀ꯭ꯂꯤꯟ ꯑꯣꯏꯅ ꯊꯣꯛꯂꯛꯑꯦ꯫ ꯃꯁꯤ ꯃꯨꯜꯂꯦ ꯃꯅꯨꯡ ꯐꯥꯎꯕ꯫ ꯀꯛꯑꯒ ꯑꯃꯨꯛ ꯌꯦꯡꯁꯤ ꯄꯤꯁ ꯑꯃ꯫ ꯌꯦꯡꯕꯤꯌꯨ ꯀꯌꯥꯝꯅ ꯃꯣꯏꯁ ꯑꯣꯏꯔꯤꯅꯣꯅ꯫ ꯑꯦꯚꯣꯒꯥꯗꯣ ꯕ꯭ꯔꯥꯎꯅꯤ ꯀꯃꯥꯏꯅ ꯁꯦꯝꯒꯅꯤꯅ ꯑꯩꯈꯣꯏꯅ ꯌꯦꯡꯃꯤꯟꯅꯈ꯭ꯔꯦ꯫ ꯑꯩꯒꯤ ꯇ꯭ꯔꯥꯏ ꯑꯦꯟ ꯇꯦꯁꯇꯦꯗ ꯔꯦꯁꯤꯄꯤꯅꯤ꯫ ꯃꯌꯥꯝꯁꯨ ꯇ꯭ꯔꯥꯏ ꯑꯝꯇ ꯇꯧꯕꯤꯌꯣ꯫ ꯌꯥꯝꯅ ꯍꯥꯎꯕ, ꯌꯥꯝꯅ ꯍꯦꯜꯗꯤ ꯑꯣꯏꯕ ꯔꯦꯁꯤꯄꯤꯅꯤ꯫ ꯃꯁꯤꯒꯤ ꯚꯤꯗꯤꯑꯣ ꯑꯁꯤꯕꯨ ꯑꯗꯣꯝꯅ ꯄꯥꯝꯕꯤꯔꯕꯗꯤ ꯂꯥꯏꯛ ꯕꯇꯟ ꯅꯝꯕꯤꯔꯝꯃꯣ, ꯑꯗꯨꯒ ꯁꯤꯌꯔꯁꯨ ꯇꯧꯕꯤꯌꯨ, ꯁꯕꯁꯀ꯭ꯔꯥꯏꯕ ꯇꯧꯕꯤꯗꯨꯅ ꯁꯄꯣꯔꯠꯁꯨ ꯇꯧꯕꯤꯔꯛꯎ꯫ ꯑꯇꯣꯞꯄ ꯔꯦꯁꯤꯄꯤ ꯑꯃꯒ ꯂꯣꯏꯅꯅ ꯑꯩ ꯑꯃꯨꯛ ꯂꯥꯛꯆꯔꯒꯦ ꯃꯊꯪꯗ꯫ ꯃꯇꯥꯡ ꯑꯁꯤꯗ ꯀꯥꯏꯅꯔꯁꯤ꯫ ꯈꯨꯔꯨꯝꯖꯔꯤ ꯃꯌꯥꯝꯕꯨ꯫